ꯃꯌꯥꯝ, ꯉꯁꯤꯗꯤ ꯂꯩꯁꯥꯕꯤꯁꯤꯡꯁꯦ ꯏꯈꯪ ꯈꯪꯍꯧꯗꯅꯅꯦ ꯏꯆꯦ, ꯉꯥꯒ ꯂꯣꯏ ꯂꯩꯔ ꯄꯨꯔ ꯂꯥꯛꯑꯦ, ꯍꯦꯟꯖꯥꯡ ꯅꯥꯄꯤꯗꯩ ꯀꯩꯗꯒꯤ ꯇꯨ ꯃꯌꯥꯝꯁꯦ ꯂꯩꯔ ꯄꯨꯔ ꯂꯥꯛꯑꯦ꯫ ꯑꯗꯣ ꯀꯩꯅꯣ ꯇꯧꯅꯤꯅ, ꯆꯥꯛ ꯆꯥꯅꯤꯅ ꯉꯥ ꯊꯣꯡꯕ ꯑꯃ ꯇꯧꯔꯒ, ꯏꯔꯣꯟꯕ ꯑꯃꯒ ꯇꯧꯔꯒ ꯍꯧꯖꯤꯛ ꯃꯌꯥꯝ ꯁꯨꯝ ꯃꯊꯪ ꯃꯊꯪ ꯇꯧꯔꯛꯀꯦ꯫ ꯑꯩꯅ ꯍꯥꯏꯕ, "ꯀꯩꯅꯣꯅꯦ, ꯅꯣꯏꯅ ꯂꯩꯔꯒ ꯂꯣꯏ ꯄꯨꯔ ꯂꯥꯛꯑꯒ ꯁꯤꯗꯕꯨ ꯚꯤꯗꯤꯑꯣꯒ ꯅꯝꯗ ꯌꯥꯕ꯭ꯔꯥꯅ?" ꯑꯩꯅ ꯚꯤꯗꯤꯑꯣ ꯅꯝꯍꯧꯔꯤꯅꯦ꯫ ꯃꯊꯪ ꯃꯊꯪ ꯁꯨꯝ ꯌꯦꯡꯃꯤꯟꯅꯁꯦ꯫ ꯂꯩꯁꯥꯕꯤ ꯑꯅꯤꯗꯤ ꯃꯊꯛꯇ ꯌꯦꯅꯝ ꯍꯦꯛꯄ ꯆꯠꯈꯤ꯫ ꯑꯗꯨꯒ ꯑꯩ ꯁꯤꯗ ꯆꯥꯛꯇꯤ ꯍꯥꯟꯅ ꯑꯗꯨꯝ ꯊꯥꯡꯒꯠꯂꯦ꯫ ꯆꯥꯛ ꯑꯃꯗꯤ ꯂꯣꯏꯁꯜꯂꯦ꯫ ꯑꯉꯥꯡꯈꯩꯁꯦ ꯍꯣꯁꯇꯦꯜꯗ ꯑꯃꯨꯛ ꯆꯪꯈꯤꯗꯣꯏꯅꯤꯅꯅꯦ, ꯆꯥꯛ ꯊꯥꯡꯒꯠꯂꯦ꯫ ꯁꯤꯃ ꯂꯣꯏꯁꯜꯂꯦ ꯆꯥꯛ ꯑꯃ꯫ ꯁꯤꯗ ꯃꯊꯛꯀꯤ ꯑꯉꯥꯡꯈꯩꯅꯅꯦ ꯉꯥ ꯂꯩꯔꯛꯑꯦꯅꯅꯦ ꯁꯤ ꯃꯔꯤꯁꯦ ꯀꯩꯅꯣ ꯄꯤꯔꯦ꯫ ꯑꯗꯨꯒ ꯑꯩꯅꯅꯦ ꯃꯕꯨꯛ ꯂꯧꯊꯣꯛꯑꯦ, ꯑꯗꯨꯒ ꯃꯀꯨ ꯈꯣꯛꯍꯧꯗ꯭ꯔꯦ꯫ ꯃꯀꯨ ꯈꯦꯠꯍꯧꯗꯕꯤꯗ ꯇꯥꯎꯊꯣꯛꯈ꯭ꯔꯦ꯫ ꯇꯨ ꯁꯤ ꯂꯩꯔꯦ꯫ ꯃꯊꯛꯇꯒꯤ ꯀꯩꯅꯣ ꯈꯛꯇꯪ ꯍꯦꯛꯆꯔꯨꯔꯦ꯫ ꯀꯔꯤ ꯍꯥꯏꯕ ꯁꯤꯁꯦ, ꯏꯆꯦ? ꯅꯥꯀꯨꯞꯄꯤ꯫ ꯅꯥꯀꯨꯞꯄꯤ꯫ ꯅꯥꯀꯨꯞꯄꯤ ꯈꯔ ꯍꯦꯛꯆꯔꯨꯔꯦ꯫ ꯅꯄꯥꯛꯄꯤ ꯈꯤꯇꯪ ꯑꯃ, ꯌꯥꯝꯗꯤ ꯌꯥꯝꯗ꯭ꯔꯦ, ꯑꯗꯨꯕꯨ ꯈꯤꯇꯪ ꯊꯥꯛꯑꯒꯦꯅꯀꯣ꯫ ꯑꯗꯒꯤꯗꯤ ꯁꯤꯅ ꯁꯥ ꯃꯔꯣꯏ ꯈꯤꯇꯪꯅꯦ꯫ ꯁꯤꯁꯨ ꯈꯤꯇꯪ ꯃꯅꯝ ꯅꯨꯡꯁꯤꯅꯕ ꯊꯥꯛꯆꯔꯒꯦ꯫ ꯑꯗꯩ ꯁꯤꯅ ꯏꯔꯣꯝꯕꯒꯤꯅꯦ ꯃꯌꯥꯝ꯫ ꯃꯣꯔꯣꯛ ꯑꯇꯦꯛꯄꯅꯦ, ꯍꯋꯥꯏ ꯀꯩꯅꯣꯁꯤꯅꯦ, ꯄꯣꯡ ꯍꯋꯥꯏ ꯅꯠꯇꯦ, ꯏꯆꯦ, ꯀꯩ ꯍꯥꯏꯕ ꯁꯤꯁꯦ? ꯍꯋꯥꯏ, ꯀꯣꯂꯤ ꯍꯋꯥꯏ ꯑꯄꯤꯛꯄꯅꯦ꯫ ꯑꯗꯒꯤꯗꯤ ꯁꯤ ꯃꯌꯥꯝ, ꯁꯤ ꯀꯩꯅꯣ, ꯑꯩꯈꯣꯏꯒꯤ ꯈꯤꯇꯪ ꯊꯝꯖꯍꯧꯕꯅꯦ, ꯑꯩꯈꯣꯏꯅ ꯑꯀꯪꯕ, ꯌꯣꯡꯆꯥꯛ ꯑꯀꯪꯕ ꯈꯔ ꯊꯝꯖꯕꯅꯦ, ꯑꯗꯨꯗꯨꯅꯦ꯫ ꯑꯗꯒꯤꯗꯤ ꯁꯤ ꯍꯋꯥꯏꯁꯤꯡꯁꯤꯁꯨ ꯀꯩꯅꯣ ꯇꯧꯕꯅꯦ, ꯑꯩꯈꯣꯏꯒꯤ ꯁꯕꯁꯀ꯭ꯔꯥꯏꯕꯔ ꯑꯃꯅ ꯀꯥꯡꯁꯣꯏ ꯊꯣꯡꯉꯣꯅ ꯍꯥꯏꯔꯛꯄꯅꯦ, ꯑꯗꯩꯗ ꯀꯩꯅꯣ ꯈꯤꯇꯪ ꯀꯩꯅꯣ ꯇꯧꯔꯒꯦꯅ, ꯏꯔꯣꯝꯕꯁꯦ ꯈꯤꯇꯪ ꯍꯥꯞꯆꯤꯜꯂꯒꯦꯅ ꯇꯧꯔꯦ꯫ ꯍꯥꯎꯔꯅꯤꯅ꯫ ꯏꯔꯣꯝꯕꯁꯨ ꯆꯥꯔꯒꯦꯀꯣ ꯑꯗꯨꯗꯤ ꯅꯪꯒꯤꯁꯦ꯫ ꯏꯆꯦꯒꯤ ꯏꯇꯥ ꯑꯅꯨꯅ ꯄꯤꯔꯛꯄꯅꯦ ꯍꯥꯏꯌꯨꯅꯦ꯫ ꯏꯆꯦꯒꯤ ꯏꯇꯥ ꯑꯅꯨ, ꯀꯩꯅꯣ, ꯑꯩꯈꯣꯏ ꯃꯈꯜ ꯑꯅꯤ ꯆꯥꯔꯒꯦꯀꯣ, ꯏꯔꯣꯝꯕꯁꯨ ꯆꯥꯔꯒꯦ, ꯀꯥꯡꯁꯣꯏꯁꯨ ꯆꯥꯔꯒꯦ ꯅꯣꯡꯃ꯫ ꯁꯤꯅ ꯉꯥ ꯂꯩꯔꯦ꯫ ꯋꯥ, ꯍꯩꯔꯦ꯫ ꯌꯥꯔꯕ ꯑꯇꯩꯗꯤ? ꯌꯥꯔꯦ, ꯏꯆꯦ꯫ ꯑꯗꯩ ꯏꯆꯦ, ꯑꯇꯩꯗꯤ ꯌꯧꯔꯛꯑꯅꯨ꯫ ꯑꯇꯩꯗꯤ ꯌꯥꯎꯔꯛꯑꯔꯣꯏꯒꯦ ꯑꯗꯨꯗꯤ꯫ ꯃꯣꯏ ꯍꯧꯖꯤꯛ ꯁꯦꯝ ꯁꯥꯔꯤ ꯀꯟꯅ꯫ ꯀꯩ ꯍꯥꯏꯌꯣ ꯍꯥꯏꯕꯅꯣ ꯃꯉꯣꯟꯗ? ꯉꯁꯤꯒꯤ ꯅꯨꯃꯤꯠꯁꯤꯗ ꯃꯁꯤ ꯂꯦꯡꯅꯤꯡꯗ꯭ꯔꯕ, ꯉꯁꯤꯒꯤ ꯅꯨꯃꯤꯠꯁꯤꯗ ꯃꯁꯤ ꯂꯦꯡꯅꯤꯡꯗꯕ, ꯍꯧꯒꯠꯅꯤꯡꯗꯕꯅꯦꯅ ꯃꯣꯏ꯫ ꯑꯗꯨꯒ ꯑꯩꯈꯣꯏ ꯖꯒꯣꯏ ꯁꯥꯕꯤ ꯃꯌꯥꯝ, ꯃꯥꯒꯤ ꯖꯒꯣꯏ ꯅꯣꯡꯃ ꯊꯥꯗꯣꯛꯆꯔꯒꯦ꯫ ꯉꯁꯤꯗꯤ ꯏꯪ ꯇꯞꯄꯦ꯫ ꯉꯁꯤꯗꯤ ꯏꯪ ꯇꯞꯄꯦ꯫ ꯆꯥꯛ ꯂꯥꯝꯕꯩꯔꯥ ꯅꯠꯇ꯭ꯔ ꯗ꯭ꯌꯨꯇꯤ ꯋꯥꯔꯛꯄꯩꯔꯥ? ꯗ꯭ꯌꯨꯇꯤꯁꯨ ꯋꯥꯏ, ꯆꯥꯛꯇꯤ ꯂꯥꯝꯗꯦ, ꯑꯗꯣ ꯀꯔꯤꯒꯤꯅꯣ ꯈꯪꯗꯦ꯫ ꯆꯥꯛꯇꯤ ꯂꯣꯏꯈ꯭ꯔꯦ, ꯑꯗꯣ ꯍꯧꯖꯤꯛ ꯇꯞ ꯇꯞ ꯇꯧꯁꯤꯜꯂꯛꯑꯅꯤ, ꯑꯗꯨꯒ ꯂꯣꯏꯁꯤꯜꯂꯛꯑꯅꯤ꯫ ꯑꯗꯨꯒ ꯀꯅꯥꯅꯣꯝꯁꯨ ꯊꯕꯛ ꯍꯜꯂꯛꯑꯦ ꯍꯧꯖꯤꯛ꯫ ꯊꯕꯛ ꯍꯜꯂꯛꯄꯗ ꯁꯤ ꯂꯩꯔꯛꯑꯣꯅ꯫ ꯁꯤꯁꯤꯅꯦ, ꯄꯥꯅꯃꯅ꯫ ꯏꯔꯣꯟꯕ ꯀꯥꯝꯈ꯭ꯔꯅꯤ꯫ ꯑꯗꯨ ꯌꯣꯡꯆꯥꯛ ꯑꯀꯪꯕꯒ ꯌꯥꯎꯕꯅꯤꯅꯅꯦ, ꯍꯋꯥꯏ ꯃꯔꯨꯒ ꯌꯥꯎꯕꯅꯤꯅ ꯑꯗꯨꯝ ꯀꯩꯅꯣ ꯇꯧꯔꯒꯦ, ꯀꯥꯝꯊꯣꯛꯑꯒꯦ꯫ ꯑꯩ ꯍꯧꯖꯤꯛ ꯏꯔꯣꯟꯕ ꯀꯥꯝꯕ ꯂꯣꯏꯔꯦ꯫ ꯁꯤꯁꯦ ꯍꯩꯗꯣꯛꯑꯒꯦ꯫ ꯁꯤ ꯂꯩꯔꯦꯀꯣ, ꯍꯩꯗꯣꯛꯑꯦ꯫ ꯁꯤ ꯏꯪꯍꯜꯂꯒ ꯏꯔꯣꯜꯂꯅꯤ꯫ ꯏꯆꯦ, ꯅꯪ ꯑꯇꯩ ꯅꯨꯃꯤꯠꯇꯁꯨ ꯅꯪ ꯈꯣꯟ ꯎꯠꯂꯨꯁꯦ꯫ ꯅꯪ ꯈꯣꯟ ꯃꯌꯥꯝ, ꯑꯩ ꯈꯣꯟꯁꯦ ꯑꯝꯇ ꯎꯠꯂꯣꯏ꯫ ꯇꯨ, ꯑꯩꯈꯣꯏ ꯄꯨꯜꯂꯤꯗꯤ ꯉꯛꯑꯦ, ꯑꯗꯣ ꯑꯩ ꯈꯣꯟ ꯂꯩꯖꯗꯦ꯫ ꯈꯣꯟꯁꯦ ꯌꯦꯡꯉꯣ꯫ ꯑꯩ ꯁꯤꯕꯨ ꯇꯧ ꯌꯥꯗꯦ ꯀꯥꯏꯌꯣ꯫ ꯂꯩꯁꯥꯕꯤꯁꯤꯅ ꯑꯩ ꯈꯣꯟꯁꯦ ꯑꯝꯇ ꯎꯠꯂꯣꯏ꯫ ꯑꯗꯨꯁꯨ ꯇꯣꯏꯗꯤ ꯇꯣꯏꯕꯅꯤꯗ꯫ ꯇꯣꯏꯗ꯭ꯔꯣ? ꯇꯣꯏꯕꯅꯤ, ꯇꯣꯏꯕꯅꯤ꯫ ꯌꯨꯝ ꯄꯥꯜꯂꯗꯤ ꯈꯣꯟ ꯑꯃ ꯊꯝꯃꯣ ꯍꯥꯏꯗ꯭ꯔꯣ? ꯑꯗꯣ ꯑꯩꯒꯤ ꯈꯣꯟꯁꯨ ꯆꯞ ꯆꯥꯔꯕꯁꯦ? ꯆꯞ ꯆꯥꯔꯦ, ꯏꯆꯦ꯫ ꯌꯨꯝꯒꯤ ꯃꯈꯥꯒꯤ ꯃꯤꯅ ꯍꯧꯖꯤꯛ ꯐꯨ ꯂꯥꯛꯑꯅꯤ꯫ ꯃꯔꯣꯏ ꯃꯄꯥꯡ ꯁꯦꯝꯕ ꯂꯣꯏꯁꯤꯜꯂꯦ꯫ ꯍꯧꯖꯤꯛ ꯁꯤꯗ ꯂꯩꯔꯦ ꯑꯋꯥ ꯐꯗꯤꯒꯣꯝ, ꯌꯦꯅꯝ, ꯇꯤꯜꯍꯧ, ꯆꯅꯝ, ꯑꯗꯨꯒ ꯁꯤꯗꯩꯁꯤꯗꯅ ꯍꯋꯥꯏ ꯊ꯭ꯔꯥꯛꯀ ꯊꯦꯛꯀꯦ꯫ ꯍꯋꯥꯏ ꯊ꯭ꯔꯥꯛꯀ, ꯑꯗꯨꯒ ꯁꯤ ꯂꯩꯔꯦ꯫ ꯂꯣꯏꯅꯃꯛ ꯔꯦꯗꯤꯗ꯫ ꯃꯊꯪ ꯃꯊꯪ ꯍꯧꯖꯤꯛ ꯇꯧꯊꯔꯛꯑꯅꯤ꯫ ꯀꯩꯗꯧꯔꯤꯕ ꯑꯉꯥꯡꯁꯤꯡ? ꯁꯣꯝ ꯅꯥꯀꯟꯗꯅ ꯄꯨꯖꯥꯔꯤꯁꯨ ꯑꯣꯏꯗꯣꯏꯅꯤ꯫ ꯏꯁꯥꯅꯁꯨ ꯁꯦꯝꯖꯔꯤꯅꯤ, ꯄꯨꯖꯥꯔꯤꯁꯨ ꯑꯣꯏꯗꯣꯔꯤꯕꯅꯤ꯫ ꯀꯔꯤꯗ? ꯑꯗꯣ ꯃꯥ ꯃꯃꯥꯟꯅꯕꯤꯁꯤꯡꯁꯤꯅ ꯀꯩꯅꯣ ꯇꯧꯔꯦ꯫ ꯅꯠꯇꯦ, ꯃꯣꯏꯅ ꯍꯥꯏꯕ, "ꯏꯆꯦ, ꯅꯪꯒꯤꯁꯨ ꯅꯃꯥꯟꯅꯕꯤ ꯁꯤꯒꯨꯝꯕ ꯂꯩꯔꯛꯄ꯭ꯔꯥ?" ꯍꯪꯉꯤꯕ꯫ ꯃꯆꯜ ꯀꯩꯀꯩ ꯁꯦꯝꯕ ꯁꯥꯕ ꯂꯣꯏꯔꯦ꯫ ꯉꯥ ꯊꯣꯡꯕ ꯍꯧꯈꯤꯗꯣꯔꯦ ꯍꯧꯖꯤꯛ꯫ ꯁꯤꯗꯅ ꯏꯔꯣꯟꯅꯕ ꯂꯩꯔꯦ꯫ ꯁꯤ ꯏꯔꯣꯟꯕ ꯈꯣꯠꯂꯣꯟꯕ ꯂꯣꯏꯔꯦ, ꯄꯨꯡꯂꯣꯏ ꯂꯣꯏꯔꯒ ꯁꯨꯝ ꯎꯍꯜꯂꯛꯑꯒꯦ ꯃꯌꯥꯝ꯫ ꯃꯌꯥꯝ ꯖꯤꯔꯥ ꯈꯔ ꯊꯥꯛꯆꯟꯖꯈ꯭ꯔꯦ꯫ ꯍꯧꯖꯤꯛ ꯑꯗꯨꯝ ꯅꯪ ꯍꯥꯏꯔꯛꯑꯣ ꯌꯥꯔꯦ꯫ ꯇꯤꯜꯍꯧ꯫ ꯑꯗꯒꯤ ꯁꯤꯡ ꯈꯔ ꯊꯥꯛꯆꯟꯖꯒꯦ꯫ ꯈꯤꯇꯪ ꯍꯣꯔꯦꯟ ꯊꯥꯎ ꯈꯤꯇꯪ ꯉꯧꯕꯤ, ꯈꯤꯇꯪ ꯉꯧꯈꯥꯏꯒꯦꯀꯣ꯫ ꯅꯥꯀꯨꯞꯄꯤ ꯃꯔꯥ ꯍꯥꯞꯄꯣ ꯑꯗꯨꯒ꯫ ꯅꯥꯀꯨꯞꯄꯤ ꯃꯔꯥꯁꯨ ꯑꯗꯨꯝ ꯍꯥꯞꯄꯛꯀꯗꯣꯏꯅꯤ꯫ ꯑꯗꯒꯤꯗꯤ ꯑꯩꯈꯣꯏꯒꯤ ꯅꯥꯀꯨꯞꯄꯤ ꯃꯩꯇꯩꯒꯤ ꯑꯁꯦꯡꯕ, ꯁꯤꯕꯨ ꯍꯥꯞꯄꯗꯤ ꯍꯦꯟꯖꯥꯡ ꯍꯥꯎꯔꯦ꯫ ꯍꯥꯞꯆꯤꯜꯂꯛꯑꯣ, ꯑꯗꯨꯗꯣ ꯍꯥꯞꯄꯛꯑꯣ, ꯑꯗꯨꯗꯣ ꯍꯥꯞꯄꯛꯇ꯭ꯔꯗꯤ ꯌꯥꯔꯣꯏ꯫ ꯑꯩꯅꯗꯤ ꯈꯤꯇꯪ꯫ ꯑꯗꯣ ꯁꯤ ꯃꯌꯥꯝ ꯃꯊꯪ ꯃꯊꯪ ꯇꯧꯔꯒ ꯍꯣꯔꯦꯟ ꯉꯥ ꯉꯧꯕ ꯈꯣꯠꯄꯗ ꯑꯗꯨꯝ ꯀꯩꯅꯣ ꯇꯧꯔꯛꯑꯒꯦ, ꯎꯠꯆꯔꯛꯑꯒꯦ ꯃꯌꯥꯝ꯫ ꯉꯥ ꯊꯣꯡꯕ ꯁꯤꯗ ꯂꯩꯔꯦ꯫ ꯈꯥꯡꯁꯤꯅ ꯌꯥꯗꯗꯅ ꯉꯥꯁꯦ ꯈꯥꯡꯁꯦ ꯁꯤꯗꯩꯁꯤꯗ ꯌꯥꯗꯦ꯫ ꯀꯩꯅꯣ ꯇꯧꯕ ꯌꯥꯗꯦꯕ꯫ ꯊꯛꯑꯒ ꯀꯩꯅꯣ ꯇꯧꯔꯦ꯫ ꯑꯗꯨꯏꯁꯨ ꯃꯥ ꯁꯤꯗ ꯑꯗꯨꯝ ꯊꯣꯡꯒꯠꯄ ꯍꯧꯔꯦ꯫ ꯑꯗꯣ ꯃꯌꯥꯝ ꯃꯊꯪ ꯃꯊꯪ ꯑꯗꯨꯝ ꯄꯨꯔꯥ ꯂꯣꯏꯔꯒ ꯌꯦꯡꯍꯜꯂꯛꯑꯒꯦ꯫ ꯈꯥꯕꯩꯅꯒ ꯄꯨꯂꯞ ꯀꯣꯛꯈꯠꯂꯧꯅꯦ꯫ ꯃꯌꯥꯝ ꯍꯥꯎꯗꯣꯏ ꯃꯥꯟꯕ꯭ꯔꯒ ꯍꯥꯏꯔꯧꯅꯦ꯫ ꯀꯟꯅ ꯍꯥꯏꯌꯣ꯫ ꯑꯗꯨꯝ ꯍꯥꯎꯅꯤ ꯏꯆꯦ, ꯈꯪꯉꯦ ꯑꯩꯅ꯫ ꯃꯀꯣꯛꯇꯣ ꯊꯥꯡꯒꯠꯂꯣ ꯑꯗꯨꯗꯤ, ꯃꯀꯣꯛꯇꯣ꯫ ꯈꯪꯗꯦꯍꯦ, ꯃꯌꯥꯝ ꯍꯥꯎ꯫ ꯃꯀꯣꯛ ꯊꯥꯡꯒꯠꯂꯣ꯫ ꯑꯂꯨ ꯊꯥꯡꯒꯠꯇꯣꯔꯤꯅꯦ꯫ ꯃꯀꯣꯛ ꯊꯥꯡꯒꯠꯂꯣ꯫ ꯔꯥꯕꯣꯟ ꯃꯀꯣꯛ꯫ ꯗꯗꯥꯒꯤ ꯍꯥꯞꯄꯤꯒꯦ ꯇꯧꯅꯦ꯫ ꯈꯤꯇꯪ ꯊꯨꯝꯕ ꯑꯃ ꯌꯥꯎꯗ꯭ꯔꯥ? ꯁꯤ ꯂꯩ꯫ ꯀꯅꯥꯅꯣ ꯊꯨꯝꯃꯤꯁꯦ? ꯆꯥꯛ ꯊꯤꯕ ꯍꯧꯔꯦ ꯍꯧꯖꯤꯛ ꯑꯩꯒꯤ ꯂꯥꯏꯚ ꯂꯣꯏꯁꯟꯈ꯭ꯔꯒ꯫ ꯏꯔꯣꯜꯂꯤꯕ ꯑꯩꯒꯥꯁꯦ ꯌꯦꯡꯉꯨ꯫ ꯅꯍꯥꯟ ꯀꯩꯅꯣ ꯌꯦꯟꯕꯗꯣ, ꯊꯕꯤ ꯌꯦꯟꯕ ꯑꯩꯒꯥꯗꯣ꯫ ꯁꯣꯝ ꯗꯗꯥꯒ ꯏꯆꯦꯒ ꯅꯪꯒꯗꯤ, ꯁꯣꯝ ꯅꯥꯀꯟꯗꯅ ꯆꯥꯛ ꯌꯦꯟꯕꯤ꯫ ꯀꯩꯅꯣ ꯇꯧꯔꯒꯦꯀꯣ, ꯊꯤꯔꯒꯦ꯫ ꯍꯌꯦꯡ ꯆꯥꯕ ꯂꯣꯏ ꯅꯥꯏꯔꯣ ꯍꯥꯏꯔꯣ? ꯏꯔꯣꯝꯕ ꯐꯨꯠꯄꯩꯗꯨꯅꯁꯨ ꯀꯣꯟꯅꯕꯁꯨ ꯌꯥꯏꯗ ꯑꯗꯨꯝ꯫ ꯅꯪ ꯌꯥꯝ ꯍꯥꯞꯇ꯭ꯔꯁꯨ ꯌꯥꯅꯤꯗ꯫ ꯑꯩꯈꯣꯏ ꯌꯥꯝ ꯒꯤꯂꯥꯁ ꯃꯅꯤꯡꯒ ꯇꯦꯡꯕꯤꯅꯦ ꯑꯩꯈꯣꯏ ꯂꯩꯀꯥꯏꯁꯦ꯫ ꯒꯤꯂꯥꯁ ꯃꯅꯤꯡ꯫ ꯒꯤꯂꯥꯁ ꯃꯅꯤꯡꯒ ꯂꯣꯏ ꯇꯦꯡꯕꯤꯅꯦ꯫ ꯃꯣꯏ ꯃꯁꯛꯅ ꯃꯔꯣꯟ ꯐꯖꯕꯅꯦ꯫ ꯑꯗꯨ ꯚꯤꯗꯤꯑꯣꯗꯗꯤ ꯉꯁꯥꯏ ꯐꯖꯈꯤꯗꯕꯩ ꯋꯥꯅꯤꯗ꯫ ꯚꯤꯗꯤꯑꯣꯗꯣ ꯍꯧꯖꯤꯛ ꯐꯖꯩꯍꯦ꯫ ꯍꯧꯖꯤꯛ ꯐꯖꯕ꯭ꯔꯣ? ꯂꯣꯏ ꯐꯗꯤꯒꯣꯝ ꯂꯣꯏ ꯇꯣꯠꯁꯟꯈ꯭ꯔꯕ ꯅꯠꯇ꯭ꯔꯣ? ꯏꯕꯣꯝꯆꯥ꯫ ꯏꯕꯣꯝꯆꯥ, ꯑꯩ ꯐꯗꯤꯒꯣꯝ꯫ ꯃꯌꯥꯝ ꯍꯧꯖꯤꯛ ꯆꯥꯛ ꯆꯥꯗꯣꯔꯦ꯫ ꯑꯉꯥꯡꯈꯩꯁꯦ ꯉꯁꯤ ꯌꯥꯝ ꯅꯨꯡꯁꯤꯌꯦ꯫ ꯇꯨ, ꯃꯣꯏ ꯑꯅꯤꯅꯤ ꯄꯨꯟꯗꯣꯏꯅꯦꯌꯦ꯫ ꯑꯩꯈꯣꯏ ꯆꯦꯅ ꯁꯤꯗ ꯇꯣꯈꯥꯏ ꯇꯣꯈꯥꯏ ꯄꯤꯖꯕꯩ ꯋꯥꯅꯤ꯫ ꯃꯣꯏ ꯑꯅꯤꯅꯤ ꯄꯨꯜꯂꯅꯤꯅꯦ꯫ ꯍꯣꯁꯄꯤꯇꯥꯜꯗꯁꯨ ꯑꯩꯈꯣꯏꯁꯦ ꯍꯣꯁꯄꯤꯇꯥꯜꯗꯁꯨ ꯃꯃꯤꯡ ꯆꯠꯂꯤꯅꯦ ꯑꯅꯤꯅꯤ ꯄꯨꯟꯕꯗ꯫ ꯑꯅꯤ ꯅꯠꯇꯦ, ꯑꯍꯨꯝ, ꯑꯍꯨꯝ ꯄꯨꯟꯗꯣꯏꯁꯦ꯫ ꯑꯍꯨꯝ? ꯑꯩꯈꯣꯏ ꯁꯤ ꯆꯥꯎ ꯍꯥꯏꯔꯣ? ꯑꯩꯈꯣꯏ ꯗꯥꯁꯨ ꯐꯝꯊꯈ꯭ꯔꯦ꯫ ꯅꯪ, ꯁꯤꯅ꯫ ꯏꯔꯣꯝꯕ꯫ ꯏꯆꯦ, ꯏꯔꯣꯝꯕꯁꯨ ꯗꯗꯥ ꯍꯥꯞꯄꯤꯌꯣ, ꯑꯩꯈꯣꯏꯗꯤ ꯂꯧꯒꯦ꯫ ꯃꯌꯥꯝ ꯑꯗꯣ ꯍꯧꯖꯤꯛ ꯆꯥꯛ ꯆꯥꯔꯒꯦ꯫ ꯑꯗꯨꯒ ꯃꯌꯥꯝ ꯂꯩꯁꯥꯕꯤꯁꯤꯡꯁꯦ, ꯑꯗꯨꯒ ꯉꯁꯤ ꯑꯅꯤ ꯄꯨꯟꯕꯗ ꯃꯣꯏ ꯆꯥꯛ ꯆꯥꯗꯦ ꯈꯪꯉꯦ꯫ ꯆꯥꯛ ꯀꯩꯝ ꯆꯥꯔꯝꯗꯦ꯫ ꯏꯆꯦ, ꯀꯥꯏꯗ ꯍꯦꯟꯖꯥꯡꯗꯨꯁꯦ? ꯁꯤꯃꯅꯤ ꯊꯜꯂꯤꯁꯦ꯫ ꯍꯦꯟꯖꯥꯡꯕꯨꯗꯤ ꯂꯣꯏꯁꯜꯂꯦ꯫ ꯑꯗꯨꯒ ꯆꯥꯛ ꯆꯥꯏꯍꯦ, ꯀꯥꯏꯗꯅꯣ ꯁꯤꯅ? ꯂꯦꯝꯃꯤꯗꯨꯗꯤ꯫ ꯏꯆꯦ, ꯍꯦꯟꯖꯥꯡꯗꯣ ꯁꯤꯒꯤ ꯎꯌꯥꯁꯤꯃꯅꯤ ꯊꯜꯂꯤꯁꯦ꯫ ꯂꯣꯏꯔꯦ ꯃꯌꯥꯝ ꯉꯁꯤꯒꯤꯗꯤ꯫ ꯉꯁꯤꯒꯤꯗꯤ ꯃꯌꯥꯝ ꯋꯥꯔꯤ ꯀꯩꯅꯣ ꯇꯧꯗ꯭ꯔꯦ, ꯂꯩꯁꯥꯕꯤꯁꯤꯡꯁꯦ ꯋꯥꯔꯦꯅ ꯅꯍꯥꯟꯒꯤ ꯋꯥꯔꯤꯗꯣ꯫ ꯆꯥꯕꯁꯨ ꯋꯥꯔꯦ꯫ ꯀꯔꯤ, ꯀꯔꯤ? ꯑꯝꯇ ꯍꯥꯏꯔꯛꯎꯅꯦ꯫ ꯚꯤꯗꯤꯑꯣꯒꯤ ꯃꯀꯣꯛꯇ ꯀ꯭ꯋꯥ ꯅꯝꯃ ꯂꯣꯏꯈ꯭ꯔꯗꯨꯕꯨ ꯀꯩꯗꯧꯕ ꯏꯀꯥꯏꯗꯣꯏꯅꯣ? ꯂꯣꯏꯔꯦ꯫ ꯏꯁꯤꯡ, ꯑꯩ ꯄꯤꯔꯛꯀꯦ, ꯑꯩ ꯄꯤꯔꯛꯀꯦ, ꯏꯁꯤꯡ ꯄꯤꯔꯛꯀꯦ꯫ ꯑꯉꯥꯡꯁꯤꯡ, ꯅꯣꯏ ꯅꯍꯥꯟ ꯄꯨꯈꯝ ꯁꯤꯠ ꯅꯥꯜꯂꯦ ꯅꯥꯜꯂꯦ ꯍꯥꯏꯔꯒ ꯅꯣꯏ ꯉꯁꯤ ꯅꯥꯟꯗ꯭ꯔꯦꯀꯣ꯫ ꯊꯨꯝꯒ ꯃꯣꯔꯣꯛ ꯑꯁꯨꯕꯒ ꯃꯣꯏ ꯆꯥꯅꯤꯌꯦ, ꯍꯩꯀ꯭ꯔꯨꯒ꯫ ꯃꯁꯛꯁꯨ ꯐꯖꯩꯀꯣ꯫ ꯍꯩꯀ꯭ꯔꯨꯁꯦ ꯌꯥꯝ ꯆꯥꯎꯋꯦ꯫ ꯊꯨꯝ ꯅꯝꯃꯣ꯫ ꯀꯩꯅꯣꯗ꯫ ꯆꯥꯔꯤꯉꯩꯁꯤꯗ ꯍꯩꯀ꯭ꯔꯨꯗꯨ ꯆꯥꯍꯧꯔꯣ, ꯑꯗꯨ ꯂꯣꯏꯔꯒ ꯁꯤ ꯀꯩꯅꯣꯗꯨꯅꯦ ꯅꯥꯇꯥ꯫ ꯑꯗꯨꯗꯤ ꯐꯝꯃꯒꯦ ꯍꯥꯏꯔꯣ ꯑꯗꯨꯝ? ꯑꯗꯨꯝ ꯀꯩꯁꯨꯝ ꯀꯥꯏꯗꯦ, ꯁ꯭ꯋꯥꯏ ꯑꯗꯨꯝ ꯊꯝꯃꯣ꯫ ꯀꯩꯁꯨꯝ ꯀꯥꯏꯗꯦ, ꯑꯗꯨꯝ ꯊꯝꯃꯣ꯫ ꯆꯥꯔꯤꯉꯩꯁꯤꯗ ꯊꯥꯡꯉꯩ ꯁꯦꯡꯅ ꯑꯗꯨꯝ꯫ ꯍꯩꯀ꯭ꯔꯨꯗꯣ ꯑꯅꯤ ꯑꯅꯤ ꯁꯣꯜꯂꯈꯣꯔꯥ? ꯌꯥꯔꯦ, ꯀꯩꯅꯣ ꯑꯃꯐꯥꯎ ꯉꯝꯃꯣꯏ꯫ ꯆꯥꯗꯣꯏꯔꯣ ꯍꯥꯏꯁꯦ? ꯌꯥ ꯀꯨꯝꯃꯒ? ꯏꯆꯦ, ꯍꯩꯀꯨꯗꯤ ꯀꯨꯝꯃꯣꯏꯗ꯫ ꯍꯥ? ꯍꯩꯀꯨꯗꯤ ꯀꯨꯝꯃꯣꯏꯕ꯫ ꯀꯨꯝꯕꯅꯤ꯫ ꯀꯨꯝꯗꯕꯅꯤꯗ꯫ ꯍꯥ? ꯍꯩꯀꯨ ꯆꯥꯕ꯭ꯔꯥ ꯍꯥꯏꯁꯦ? ꯆꯥꯎ, ꯀꯩꯁꯨꯝ ꯀꯥꯏꯗꯦ꯫ ꯍꯩꯀꯨ ꯆꯥꯕꯁꯦ ꯏꯁꯤꯡ ꯊꯛꯄꯗ ꯊꯨꯝꯕꯅꯦ꯫ ꯋꯥꯔꯤ ꯂꯩꯕꯅꯤꯅꯦ, ꯅꯨꯄꯥ ꯑꯃꯅ ꯍꯩꯀꯨ ꯆꯥꯔꯒ ꯏꯁꯤꯡ ꯊꯛꯄꯗꯣ ꯃꯣꯏ ꯏꯁꯤꯡ ꯊꯨꯝꯃꯤ ꯁꯤ ꯍꯩꯀꯨꯁꯦ ꯍꯥꯎꯏꯅꯦ꯫ ꯑꯩꯅ ꯄꯥꯏꯔꯝꯕꯁꯦ ꯍꯥꯎꯕꯩꯔ ꯈꯪꯗꯦ꯫ ꯏꯁꯤꯡ ꯄꯨꯔ ꯂꯥꯛꯑꯦ꯫ ꯑꯩꯅ ꯂꯩꯕꯒꯤ꯫ ꯅꯠꯇꯦ꯫ ꯁꯤ ꯇꯣꯉꯥꯟꯅ ꯍꯥꯎꯋꯦ꯫ ꯑꯗꯨ ꯁꯨꯝꯅ ꯇꯧꯔꯦ ꯍꯥꯏꯕꯅꯦ꯫ ꯍꯥꯏꯌꯦ꯫ ꯉꯁꯥꯏ ꯕꯤꯗ꯭ꯌꯥꯂꯛꯁꯃꯤꯅ ꯀꯔꯤ? ꯆꯅꯝꯗꯨꯁꯨ ꯍꯥꯎꯋꯦ ꯍꯥꯏꯈꯔꯦ꯫ ꯄꯤꯇꯨꯅ ꯂꯩꯕꯩ, ꯄꯤꯇꯨꯅ ꯂꯩꯕꯩ, ꯃꯌꯥꯝ ꯄꯤꯇꯨꯅ ꯂꯩꯕꯩ꯫ ꯅꯠꯇꯦ, ꯏꯇꯥꯎ, ꯁꯤ ꯃꯣꯔꯣꯛ ꯑꯁꯨꯕꯒ ꯅꯝꯃꯒ ꯍꯥꯇꯛ ꯁꯤꯟꯇꯛ ꯌꯥꯝ ꯑꯣ, ꯄꯤꯇꯨꯅ ꯂꯩꯔꯛꯄꯒꯤꯅꯦ꯫ ꯁꯥꯏꯕꯗ꯫ ꯂꯩꯁꯥꯕꯤꯁꯤꯡ ꯍꯩꯀꯨ ꯁꯥꯏꯔꯤ ꯍꯧꯖꯤꯛ꯫ ꯃꯣꯏ ꯐꯖꯅ ꯂꯣꯏꯁꯤꯜꯂ ꯁꯤꯠ ꯅꯥꯟ ꯆꯥꯒꯦ꯫ ꯆꯥꯔꯨꯅꯨ, ꯀꯩꯁꯨꯝ ꯀꯥꯏꯗꯦ, ꯑꯗꯨꯝ ꯆꯥꯕ ꯍꯧꯔꯣꯅ ꯄꯤꯖꯔꯣ꯫ ꯊꯛꯇꯅ ꯉꯥꯎꯕ꯫ ꯊꯛꯇꯅ ꯉꯥꯎꯕ꯫ ꯑꯗꯨ ꯉꯥꯏꯈꯣ, ꯏꯇꯥꯎ, ꯃꯍꯤ, ꯃꯍꯤ, ꯀꯔꯤꯕ ꯃꯍꯤ? ꯃꯍꯤ ꯌꯥꯝꯕꯁꯦ ꯀꯩ ꯀꯧꯒꯦ ꯃꯅꯤꯄꯨꯔꯗ? ꯃꯍꯤ ꯆꯨꯝ, ꯃꯍꯤ ꯍꯣꯝꯕ꯫ ꯃꯍꯤ ꯍꯣꯝꯕ꯫ ꯃꯍꯤ ꯍꯣꯝꯃꯦꯕ꯫ ꯃꯍꯤ ꯍꯣꯝꯃꯦꯕ꯫ ꯉꯁꯥꯏꯗꯩ ꯍꯥꯏꯔꯛꯎ ꯌꯥꯗ꯭ꯔꯣ? ꯑꯩꯅ ꯉꯁꯥꯏꯗꯩ ꯃꯍꯤ, ꯃꯍꯤ ꯍꯥꯞꯄꯒ ꯂꯦꯞꯄꯤꯁꯦ꯫ ꯃꯌꯥꯝ, ꯁꯤ ꯌꯨꯕꯤꯁꯤꯅꯦ ꯉꯁꯤ ꯕꯤꯗ꯭ꯌꯥꯂꯛꯁꯃꯤꯅ ꯈꯣꯛꯊꯗꯣꯏꯁꯦ꯫ ꯍꯩꯀꯨ ꯆꯥꯔꯤꯉꯩꯗ ꯑꯩ ꯁꯤꯁꯦ ꯈꯣꯛꯄ ꯍꯧꯒꯦ꯫ ꯃꯌꯥꯝ, ꯁꯤ ꯈꯣꯛꯄ ꯍꯧꯔꯒꯦ꯫ ꯍꯣꯔꯦꯟ ꯕꯤꯗ꯭ꯌꯥꯂꯛꯁꯃꯤꯅ ꯊꯨꯒꯥꯏꯅꯕ꯫ ꯏꯁ, ꯌꯣꯡꯅ ꯌꯨꯕꯤ ꯀꯣꯜꯂꯦꯗꯣ ꯇꯧꯗꯣꯔꯦ ꯉꯁꯤ꯫ ꯆꯦꯅ ꯄꯨꯕ ꯉꯝꯗꯦꯕ꯭ꯔꯣ? ꯑꯩꯅ ꯍꯧꯖꯤꯛ ꯍꯥꯏꯔꯤ, ꯏꯁ, ꯂꯥꯏꯅ ꯈꯣꯛꯇꯣꯏꯅꯦꯅ ꯈꯣꯛꯄ ꯂꯣꯏ ꯅꯝꯕꯝ ꯃꯄꯥ ꯑꯣꯟꯅꯔꯦꯅꯦ꯫ ꯈꯣꯛꯐꯝ ꯃꯄꯥ ꯑꯣꯟꯅꯔꯦꯅꯦ, ꯅꯝꯕꯝꯗꯣ꯫ ꯎꯌꯥꯟ ꯊꯥꯡꯒꯠꯂꯒ ꯊꯛꯀꯗꯧꯔꯤ꯫ ꯁꯣꯝ ꯅꯥꯀꯟꯗ ꯊꯕꯛ ꯀꯟꯅ ꯇꯧꯔꯤ꯫ ꯁꯣꯝ ꯅꯥꯀꯟꯗ ꯀꯣꯟ ꯍꯣꯟꯖꯟꯈ꯭ꯔꯦ꯫ ꯊꯧꯅꯥꯎꯖꯝ ꯀꯣꯟ ꯍꯣꯟꯖꯟꯈ꯭ꯔꯦ꯫ ꯊꯕꯛ ꯑꯝꯇ ꯁꯨꯗꯦꯅ ꯀꯣꯟ ꯑꯝꯇ ꯍꯥꯞꯀꯦꯔꯣ? ꯑꯣ, ꯕꯤꯗ꯭ꯌꯥꯂꯛꯁꯃꯤ ꯀꯣꯟ ꯐꯦꯡꯕꯩ ꯁꯤꯟ ꯑꯝꯇ ꯍꯥꯞꯀꯦ꯫ ꯕꯤꯗ꯭ꯌꯥꯂꯛꯁꯃꯤ, ꯑꯗꯨꯗꯤ ꯀꯣꯟ ꯐꯦꯡꯕꯗꯣ꯫ ꯃꯤ ꯃꯌꯥꯝꯅ, ꯃꯣꯏ ꯃꯌꯥꯝꯁꯦ ꯆꯥꯕꯗ ꯎꯠꯂꯦ, ꯁꯨꯕꯗꯤ ꯑꯝꯇ ꯎꯗ꯭ꯔꯦ ꯈꯜꯂꯝꯃꯅꯤ꯫ ꯃꯥ ꯍꯧꯖꯤꯛ ꯀꯣꯟ ꯐꯦꯡꯗꯈꯤꯗꯣꯔꯦ꯫ ꯑꯁꯦꯡꯕꯩꯅꯦ꯫ ꯉꯁꯤꯒꯤ ꯌꯨꯕꯤꯁꯤ ꯃꯀꯨ ꯐꯖꯅ ꯈꯣꯛꯈ꯭ꯔꯦ꯫ ꯃꯤꯠꯁꯨ ꯀꯟꯅ ꯊꯨꯛꯀꯠꯂꯛꯏꯁꯦ ꯀꯩꯒꯤꯅꯣ ꯈꯪꯗꯦ꯫ ꯃꯍꯤꯒ ꯌꯥꯎꯔꯝꯗꯣꯏ ꯃꯥꯟꯗ꯭ꯔꯦꯗ꯫ ꯈꯔ ꯂꯩꯔꯗꯤ ꯌꯥꯎꯔꯛ ꯆꯥꯅ ꯇꯣꯛꯑꯦ ꯍꯥꯏꯕ꯫ ꯏꯆꯦ, ꯑꯩꯅ ꯈꯣꯛꯊꯣꯛꯄ ꯍꯥꯏꯁꯦ ꯑꯝꯇ ꯌꯦꯡꯕꯤꯌꯣ꯫ ꯃꯥ, ꯌꯥꯝ ꯂꯥꯏꯔꯦ꯫ ꯇꯨ, ꯐꯖꯅ ꯂꯥꯛꯑꯦ꯫ ꯑꯗꯨꯅꯦ ꯌꯨꯕꯤꯁꯦ ꯀꯪꯉꯦ꯫ ꯌꯨꯕꯤꯁꯦ ꯀꯪꯉꯦ꯫ ꯑꯣ, ꯑꯩꯈꯣꯏꯅ ꯆꯥꯅꯤꯡꯉꯨꯕꯅ꯫ ꯌꯥꯗ꯭ꯔꯦ꯫ ꯌꯥꯕ꯭ꯔꯣ? ꯁꯤꯁꯨ ꯍꯥꯎꯅꯤ꯫ ꯑꯣ, ꯁꯤꯁꯨ ꯁꯦꯒꯥꯏꯔꯛꯑꯣ꯫ ꯐꯥꯛꯇꯣꯔꯛꯑꯣ꯫ ꯐꯥꯛꯇꯣꯔꯛꯑꯣ꯫ ꯏꯇꯥꯎ ꯑꯍꯥꯟꯕ ꯎꯕꯅꯦ꯫ ꯋꯥ꯫ ꯁꯤꯁꯨ ꯍꯥꯎꯅꯤ ꯅꯠꯇ꯭ꯔꯥ? ꯏꯇꯥꯎ ꯁꯨꯃꯥꯏꯅꯒ ꯇꯧꯕꯁꯦ ꯑꯍꯥꯟꯕ ꯎꯕ ꯅꯠꯇ꯭ꯔꯥ? ꯑꯃꯁꯦ ꯍꯧꯈ꯭ꯔꯦ꯫ ꯑꯍꯥꯟꯕꯅꯦ ꯑꯣꯏꯔꯦ꯫ ꯌꯨꯕꯤꯁꯦ ꯀꯃꯥꯏꯅ ꯁꯨꯃꯥꯏꯅ ꯌꯦꯡꯁꯦ? ꯑꯅꯧꯕꯅꯦ, ꯁꯤ ꯍꯥꯎꯋꯦ, ꯁꯤꯁꯨ ꯍꯥꯎꯋꯦ꯫ ꯍꯥꯎꯋꯦ, ꯁꯤ꯫ ꯍꯧꯖꯤꯛꯅ ꯀ꯭ꯋꯥ ꯃꯇꯝ꯫ ꯀ꯭ꯋꯥ ꯇꯞꯄꯤꯁꯦ ꯌꯦꯡꯉꯨ꯫ ꯅꯝꯕꯣꯜ ꯀ꯭ꯋꯥ ꯌꯣꯟꯕꯤ ꯃꯥꯟꯕ꯭ꯔꯥ ꯌꯦꯡꯉꯨ꯫ ꯀꯩꯒꯤ? ꯏꯆꯦ, ꯍꯌꯦꯡ ꯑꯣꯛ ꯂꯧꯔꯗꯤ ꯅꯣꯏ ꯂꯥꯛꯀꯦ꯫ ꯂꯥꯛꯑꯣ, ꯂꯥꯛꯑꯣ꯫ ꯊꯥꯡꯖ ꯅꯨꯃꯤꯠꯇ ꯑꯣꯛ ꯂꯧꯗꯣꯏꯕ ꯅꯪꯅ? ꯅꯠꯇ꯭ꯔꯗꯤ ꯅꯨꯃꯤꯠ ꯃꯇꯝ ꯐꯪꯗꯦ ꯏꯇꯥꯎ, ꯍꯌꯦꯡ ꯀꯦꯁ ꯂꯩꯇꯦ ꯑꯩꯈꯣꯏꯒꯤ꯫ ꯏꯆꯦ ꯑꯥꯎꯕꯤ ꯍꯣꯏꯅ ꯆꯪꯈꯠ-, ꯏꯆꯦ ꯍꯣꯏ ꯂꯥꯛꯀꯦ꯫ ꯏꯆꯦ ꯑꯥꯎꯕꯤ ꯑꯩꯒꯤ ꯌꯦꯟ ꯉꯥ ꯃꯇꯨꯝ ꯆꯥꯎꯗꯣ꯫ ꯑꯩ ꯂꯆꯦꯡꯅꯕꯒꯤ ꯁꯨꯝ ꯈꯥꯛꯇꯕꯅꯦ꯫ ꯏꯆꯦ ꯑꯣꯕꯤꯌꯥꯗꯤ ꯀꯩꯅꯣꯔꯣ? ꯑꯥꯎꯕꯤꯌꯥ ꯍꯥꯏꯗꯤ ꯃꯥꯏ ꯃꯆꯦꯗꯣ꯫ ꯕꯤꯖꯌꯥꯅꯤ꯫ ꯑꯥꯎꯕꯤꯌꯥ ꯍꯥꯏꯗꯤ ꯑꯣꯏ ꯃꯥꯜꯂꯦ꯫ ꯍꯦ! ꯃꯇꯥꯎꯕꯤ ꯑꯥꯎꯕꯤꯌꯥ ꯍꯥꯏꯁꯦ ꯀꯩ ꯍꯥꯏꯅꯣ? ꯏꯁꯩ ꯁꯛꯂꯛꯀꯅꯨꯅꯦ, ꯀꯣꯄꯤꯔꯥꯏꯠ ꯆꯥꯅꯤ꯫ ꯃꯥꯏꯗꯣ ꯆꯦ ꯆꯥꯎꯕꯤꯌꯥ ꯍꯥꯏꯒꯦ ꯇꯧꯕ꯫ ꯑꯗꯩꯗ ꯅꯠꯇꯦꯍꯦ꯫ ꯆꯥꯎꯕꯤꯌꯥ ꯍꯥꯏꯔꯅꯤ ꯃꯇꯥꯎ ꯅꯪꯒꯤꯗꯨꯕ꯫ ꯍꯣꯏ, ꯁꯦꯡꯕꯩꯗꯤ ꯆꯥꯎꯕꯤꯌꯥ ꯍꯥꯏꯗꯧꯕ꯫ ꯑꯗꯨꯝ ꯑꯉꯥꯡ ꯑꯣꯏꯔꯤꯉꯩꯗ ꯑꯩꯅ ꯑꯥꯎꯕꯤꯌꯥ꯫ ꯀ꯭ꯋꯥꯇꯞꯄꯤꯗ, ꯀ꯭ꯋꯥꯇꯞꯄꯤꯗ, ꯀ꯭ꯋꯥꯇꯞꯄꯤ ꯃꯥꯟꯕ꯭ꯔꯥ ꯌꯦꯡꯉꯨ꯫ ꯑꯥꯎꯕꯤꯌꯥ꯫ ꯏꯇꯥꯎ, ꯅꯪ ꯁꯨꯃꯥꯏꯅ ꯐꯖꯔꯝꯕ꯭ꯔꯣ ꯅꯪꯁꯦ? ꯑꯩꯗꯤ ꯈꯪꯍꯧꯗꯦ꯫ ꯅꯃꯥꯏ ꯀꯤꯟ ꯆꯤꯛꯑꯒ ꯆꯣꯛ ꯆꯣꯛ꯫ ꯅꯪ ꯑꯣ, ꯁꯨꯃꯥꯏꯅ ꯐꯖꯔꯝꯕ ꯀꯥꯟꯁꯨ ꯌꯥꯎ ꯂꯩꯔꯝꯃꯦ꯫ ꯏꯁ, ꯐꯖꯕ꯫ ꯂꯥꯛꯑꯣ꯫ ꯊꯤꯖꯤꯜꯂꯛꯄꯣꯠꯇꯦꯕ꯫ ꯁꯤ ꯇꯔꯥ ꯁꯨꯃꯥꯏꯅ ꯂꯩꯕ꯫ ꯑꯗꯨꯅ ꯅꯍꯥꯟ ꯏꯃꯣꯏꯅꯨ ꯀꯠꯄꯩꯗꯨꯅꯤ꯫ ꯁꯦ, ꯅꯍꯥꯟꯒꯤ ꯀ꯭ꯋꯥ ꯃꯔꯨ ꯑꯆꯧ ꯑꯆꯧꯕꯗꯣ ꯆꯥꯗꯅꯕ ꯇꯪꯈꯥꯏ ꯇꯪꯈꯥꯏ ꯇꯥꯍꯧꯔꯣ꯫ ꯑꯩꯈꯣꯏꯗꯤ ꯂꯥꯎꯑꯣꯏꯒꯦꯁꯨ ꯌꯥꯔꯣꯏ꯫ ꯁꯤꯅ ꯀ꯭ꯋꯥ ꯃꯔꯨ ꯈꯥꯏꯅꯕ ꯗꯣꯛꯇꯔꯅꯤ꯫ ꯄꯥꯔꯃꯤꯁꯟ ꯑꯝꯇ ꯂꯧꯒꯦꯀꯣ ꯃꯌꯥꯝ, ꯁꯣꯔ ꯊꯤꯡꯉꯒ꯫ ꯌꯥꯔꯦ, ꯑꯩ ꯂꯧꯔꯣ꯫ ꯄ꯭ꯔꯦꯃꯥ, ꯃꯦꯝ, ꯄ꯭ꯔꯦꯃꯥ꯫ ꯗꯗꯥ ꯆꯥꯅꯤꯡꯕ ꯆꯦ ꯋꯥꯔꯦ꯫ ꯉꯁꯤꯒꯤꯗꯤ ꯌꯦꯡꯉꯨ, ꯀ꯭ꯋꯥꯗ ꯀ꯭ꯋꯥ ꯃꯥꯜꯂꯦ꯫ ꯀ꯭ꯋꯥ ꯆꯥꯕ ꯍꯥꯏꯁꯦ ꯁꯨꯃꯥꯏꯅ ꯆꯥꯒꯗꯕꯅꯤ꯫ ꯀ꯭ꯋꯥ ꯁꯤꯁꯦ ꯐꯖꯅ ꯀ꯭ꯋꯥ ꯗꯗꯥꯏ ꯇꯥꯏꯞꯇ ꯇꯞꯇꯣꯏꯅꯦ꯫ ꯑꯗꯨꯅ ꯍꯥꯏꯁꯦ, ꯑꯩꯁꯨ ꯇꯞꯀꯦ꯫ ꯑꯩ ꯍꯌꯦꯡꯋꯥꯏ ꯈꯔ ꯍꯣꯞꯁꯨ ꯁꯤꯂꯦꯠꯇꯣ, ꯍꯣꯞ꯫ ꯑꯣ, ꯁꯤꯂꯦꯠꯇꯣ꯫ ꯍꯣꯞꯁꯨ ꯍꯥꯄꯛꯀꯦ꯫ ꯏꯇꯥꯎ, ꯑꯩꯅ ꯂꯩꯁꯥꯕꯤ ꯑꯔꯤꯕꯤ ꯑꯣꯏꯔꯀꯥꯟꯗ ꯁꯦ, ꯅꯪꯒꯤꯗꯣ ꯁꯝꯃꯣ, ꯃꯐꯝ ꯈꯪꯅꯗꯦ, ꯅꯪ ꯈꯨꯗꯣꯝꯕꯤꯅ꯫ ꯏꯇꯥꯎ, ꯍꯣꯔꯦꯟ ꯂꯧꯋꯣ, ꯈꯨꯗꯣꯝꯕꯤꯅ ꯑꯃ ꯊꯝꯃꯣ꯫ ꯂꯧꯈꯠꯂꯣ ꯍꯥꯏꯕ꯫ ꯈꯨꯗꯣꯝꯕꯤꯅ ꯑꯃ ꯊꯝꯃꯣ, ꯃꯤ ꯂꯧꯈꯤꯗ꯭ꯔꯕ꯫ ꯑꯗꯨꯅꯦ ꯍꯥꯏꯁꯦ꯫ ꯈꯨꯗꯣꯝꯕꯤꯅ ꯑꯃ ꯊꯝꯃꯨꯒ ꯏꯆꯦ꯫ ꯈꯨꯗꯣꯝꯕꯤꯅ ꯑꯃ ꯊꯝꯃꯣ꯫ ꯅꯝꯃꯨꯅꯦ ꯑꯝꯇ꯫ ꯏꯇꯥꯎ, ꯁꯨꯅꯨ, ꯁꯨꯅꯨ ꯈꯤꯇꯪ ꯌꯥꯝ ꯇꯩꯌꯨ, ꯏꯇꯥꯎ꯫ ꯏꯇꯥꯎ, ꯑꯗꯨ ꯑꯩꯒꯤꯗꯤ ꯇꯠꯂꯒꯅ ꯇꯠꯈ꯭ꯔꯦ꯫ ꯏꯇꯥꯎ, ꯑꯩꯗꯤ ꯍꯣꯞ ꯈꯔ ꯍꯥꯞꯄꯨꯀꯣ꯫ ꯑꯩ, ꯈꯣꯡ ꯄꯥꯏꯈꯠꯈꯤꯅꯨꯀꯣ, ꯀ꯭ꯋꯥ ꯃꯔꯨ ꯂꯣꯏ ꯁꯨꯔꯀꯥꯟꯗ ꯐꯣꯇꯣ ꯑꯝꯇ ꯅꯝꯍꯧꯗꯣꯏꯅꯦ꯫ ꯏꯆꯦ, ꯀꯤꯁꯃꯤꯁ ꯂꯩꯕ꯭ꯔꯥ? ꯀꯤꯁꯃꯤꯁꯂꯥ? ꯂꯩꯌꯦ꯫ ꯏꯆꯦ, ꯑꯗꯨꯗꯤ ꯄꯨꯊꯣꯔꯛꯇꯦ꯫ ꯀꯤꯁꯃꯤꯁꯀ ꯍꯥꯞꯀꯦ ꯍꯥꯏꯔꯣ? ꯏꯆꯦ, ꯑꯔꯩꯕꯉꯩ ꯂꯣꯏꯅ꯫ ꯏꯆꯦ, ꯉꯥꯏꯍꯥꯛ ꯂꯩꯔꯗꯤ ꯑꯦꯛꯁꯣ ꯕꯤꯁ ꯍꯥꯞꯄꯣ ꯀꯥꯏꯔꯛꯄ꯭ꯔꯥ ꯀꯅꯥ ꯈꯪꯕꯅꯣ ꯇꯧꯔꯤꯕ ꯂꯩꯁꯥꯕꯤꯁꯤꯡꯁꯦ ꯒ꯭ꯌꯥꯟ ꯇꯥꯗꯦ꯫ ꯏꯆꯦ, ꯑꯩꯅ ꯍꯥꯞꯄꯅꯤꯡꯕ ꯑꯃꯗꯤ ꯂꯩꯌꯦ꯫ ꯏꯆꯦ, ꯏꯆꯦ꯫ ꯑꯦꯂꯥꯏꯆꯤꯒꯗꯣ ꯌꯦꯡꯍꯜꯂꯧꯅꯦ꯫ ꯑꯦꯂꯥꯏꯆꯤꯁꯦ ꯑꯃꯅ ꯑꯩꯈꯣꯏ ꯃꯔꯤ ꯌꯦꯟꯅꯒꯦ꯫ ꯑꯦꯂꯥꯏꯆꯤ, ꯀꯤꯁꯃꯤꯁ, ꯑꯗꯒꯤ ꯂꯣꯡꯄꯥꯟ, ꯍꯣꯞ꯫ ꯏꯇꯥꯎ, ꯀ꯭ꯋꯥ ꯇꯞꯄꯤꯕ ꯃꯤꯁꯦ ꯂꯣꯏ ꯌꯥꯎꯔꯦ꯫ ꯍꯩꯇꯕ ꯃꯥꯜꯂꯦꯗ꯫ ꯈꯟꯅꯔꯣ ꯃꯌꯥꯝ꯫ ꯁꯤꯗꯤ ꯀ꯭ꯋꯥ ꯇꯞꯄ ꯐꯖꯅ ꯍꯩꯕ ꯃꯑꯣꯡꯗ ꯇꯞꯊꯔꯛꯀꯦ꯫ ꯀ꯭ꯋꯥꯖꯥꯕꯤ꯫ ꯏꯆꯦ, ꯅꯪꯒꯤ ꯄꯤꯔꯛꯑꯒꯦ꯫ ꯑꯩꯒꯤ ꯄꯤꯔꯛꯑꯣ꯫ ꯀ꯭ꯋꯥ ꯇꯞꯄ ꯍꯩꯕꯤ ꯇꯥꯗꯕꯤ꯫ ꯅꯉꯣꯟꯗ ꯑꯩꯅ ꯃꯑꯣꯡ ꯇꯥꯕ ꯑꯩꯅ ꯀ꯭ꯋꯥ ꯃꯁꯤꯡ ꯀꯌꯥ ꯍꯥꯞꯄꯤꯅꯣ? ꯌꯦꯡꯉꯣ, ꯌꯦꯡꯉꯣ꯫ ꯅꯍꯥꯟꯒꯤ ꯀ꯭ꯋꯥ ꯃꯔꯨ ꯑꯗꯨꯃꯥꯏꯅꯗꯤ ꯍꯥꯞꯇ꯭ꯔꯦꯀꯣ? ꯉꯁꯤꯗꯤ ꯑꯗꯨꯝ ꯃꯔꯨ ꯐꯖꯅ ꯈꯤꯇꯪ ꯌꯥꯝ ꯍꯥꯞꯄꯁꯨ ꯍꯥꯞꯄꯦ꯫ ꯏꯆꯦ, ꯌꯦꯡꯉꯣ, ꯌꯦꯡꯉꯣ꯫ ꯀꯅꯥꯅ ꯐꯖꯒꯦ ꯌꯦꯡꯉꯣ꯫ ꯀꯥꯏ ꯄꯨꯂꯞ ꯊꯝꯃꯣ ꯌꯦꯡꯒꯦ꯫ ꯁꯦ, ꯖꯌꯥ, ꯅꯪꯁꯨ ꯌꯣꯝꯃꯣ, ꯊꯝꯃꯣ꯫ ꯁꯦ, ꯅꯈꯨꯠ ꯃꯉꯥ ꯑꯃꯗꯤ ꯑꯅꯤ ꯄꯥꯏꯔꯦ꯫ ꯅꯪ ꯁꯨꯃꯥꯏ ꯈꯨꯠ ꯃꯇꯣꯟꯅ ꯄꯥꯏꯌꯨꯅ꯫ ꯑꯩꯔꯣ? ꯄꯥꯏꯔꯤꯁꯤꯗꯤ꯫ ꯑꯣ, ꯏꯁ꯫ ꯌꯥꯔꯕꯣ? ꯈꯕꯨꯡ ꯊꯜꯂꯅꯤ ꯅꯣꯏꯗꯨꯗꯤ꯫ ꯀꯅꯥꯅ ꯐꯖꯩ? ꯀꯅꯥꯅ ꯐꯖꯩ? ꯁꯤꯅ ꯐꯖꯕ꯭ꯔꯥ? ꯁꯤꯅ ꯏꯐ ꯑꯩꯅ ꯐꯖꯩ꯫ ꯐꯖꯕ ꯍꯦꯜꯂꯦ꯫ ꯑꯩꯅ ꯐꯖꯩ꯫ ꯍꯧꯖꯤꯛ ꯅꯣꯝꯈꯤꯕꯗꯨꯅ ꯏꯐ ꯐꯖꯩ꯫ ꯉꯥꯏꯈꯣ, ꯃꯌꯥꯝ ꯉꯁꯤꯒꯤ ꯀ꯭ꯋꯥ ꯃꯇꯞꯁꯦ ꯀꯔꯝꯕꯅ ꯏꯐ ꯐꯖꯩ ꯍꯥꯏꯕꯤꯔꯛꯑꯣ꯫ ꯑꯩ ꯃꯁꯤꯡ ꯊꯤꯔꯛꯀꯦ꯫ ꯁꯤꯗ 1 ꯂꯩꯔꯦꯀꯣ꯫ ꯁꯣꯝꯅ, ꯁꯤꯅ 1, ꯅꯣꯝꯃꯨ꯫ 2, 1꯫ 1 ꯅꯣꯝꯈ꯭ꯔꯥ 2 ꯅꯣꯝꯃꯛꯀꯗ? 1 ꯖꯌꯥ ꯅꯣꯝꯃꯣ꯫ 2 ꯅꯣꯝꯃꯨ꯫ 3, 4, 5꯫ ꯏꯇꯥꯎ, ꯅꯪ ꯈꯨꯠ ꯑꯅꯤ ꯁꯨꯔꯛꯏꯁꯦ ꯀꯩꯒꯤꯅꯣ? ꯀꯩꯗꯧꯔꯦ ꯁꯤꯕꯨ? ꯑꯗꯣ ꯃꯌꯥꯝ, ꯅꯝꯕꯔ 5, 1ꯗꯩꯅ 5ꯁꯦ ꯀꯔꯝꯕꯅ ꯏꯐ ꯐꯖꯩ ꯀ꯭ꯋꯥ ꯅꯝꯕꯔ 5꯫ ꯑꯩꯉꯣꯟꯗ ꯐꯖꯕꯗꯣ ꯀꯔꯝꯕ ꯈꯟꯗꯣꯏꯅꯣ? ꯅꯨꯡꯁꯤꯕ ꯉꯥꯛꯇꯅꯤ, ꯀꯔꯝꯕ ꯈꯟꯗꯣꯏꯅꯣ ꯈꯪꯗ꯭ꯔꯦꯕ꯫ ꯑꯗꯨꯅ ꯃꯌꯥꯝ ꯑꯝꯇ ꯈꯟꯕꯤꯔꯝꯃꯣ꯫ ꯑꯩꯈꯣꯏꯗꯤ ꯀꯤꯁꯃꯤꯁꯀꯗꯤ ꯌꯥꯎꯈ꯭ꯔꯕꯣ? ꯑꯩꯒꯤ ꯁꯤ ꯂꯩꯔꯦ꯫ ꯑꯩꯒꯤ ꯀꯤꯁꯃꯤꯁ ꯌꯥꯎꯈ꯭ꯔꯕꯣ? ꯅꯣꯏꯁꯤꯅ ꯑꯩ ꯉꯥꯡꯃꯟꯗꯅ ꯑꯩ ꯀꯥꯎꯔꯦ꯫ ꯍꯥꯏꯒꯨꯝꯕꯗ ꯑꯩꯈꯣꯏꯅ ꯌꯨꯝ ꯁꯥꯗꯅ ꯀꯦꯁꯟꯅꯗꯅ ꯂꯥꯛꯏꯁꯦ ꯑꯩꯈꯣꯏꯁꯦ꯫ ꯑꯁꯦꯡꯕ꯫ ꯁꯤ ꯌꯨꯝꯗꯗꯤ ꯀꯨꯁꯤ ꯇꯧꯔꯤꯁꯦ꯫ ꯑꯁꯦꯡꯕ ꯀꯨꯁꯤꯅꯦ ꯇꯧꯔꯤꯁꯦ, ꯀꯦꯁꯟꯅꯗꯅ ꯑꯗꯨ ꯆꯥꯒꯦꯒ꯫ ꯍꯣꯏ꯫ ꯑꯗꯨꯅ ꯍꯥꯏꯁꯦ, ꯑꯗꯨ ꯂꯩꯇ꯭ꯔꯦ꯫ ꯂꯥꯁꯇ ꯐꯨ ꯇꯥꯔꯛꯄ ꯀꯅꯥ ꯈꯪꯅꯣ? ꯑꯗꯨ ꯑꯣꯏꯔꯁꯨ ꯆꯠꯄꯗ ꯉꯝꯗꯦ ꯍꯥꯏꯕ ꯁꯨꯃꯥꯏꯅ ꯇꯧꯕ꯫ ꯄꯋꯥꯔ ꯑꯃ ꯌꯥꯎꯔꯤ ꯃꯤ ꯑꯩꯉꯣꯟꯗ꯫ ꯑꯩ ꯈꯔ ꯀ꯭ꯋꯥ ꯃꯇꯧꯁꯤꯒ ꯌꯦꯡꯉꯣ ꯑꯃꯁꯦ꯫ ꯍꯧꯖꯤꯛ ꯋꯥ ꯉꯥꯡ ꯉꯝꯃꯔꯣꯏ ꯅꯪ ꯑꯝꯇ꯫ ꯍꯣ, ꯉꯝꯊꯥꯎ꯫ ꯉꯥꯏꯈꯣꯀꯣ꯫ ꯁꯨꯃꯥꯏꯅ ꯆꯠꯂꯒꯅꯦ, ꯍꯣꯔꯦꯟ ꯀꯩꯅꯣ ꯇꯧꯔꯨꯗꯣꯏꯁꯦ, ꯍꯣꯁꯇꯦꯜꯒꯤ ꯋꯥꯔꯗꯦꯟꯗꯨꯗ ꯑꯩ ꯂꯧꯁꯤꯜꯂꯨꯁꯦ ꯑꯩꯗꯤ꯫ ꯉꯥꯡꯕ ꯌꯥꯗ꯭ꯔꯕꯅꯤꯅ ꯑꯩꯁꯦ꯫ ꯃꯃꯣ, ꯃꯃꯣ꯫ ꯑꯉꯥꯡ ꯃꯌꯥꯝꯁꯦ ꯀ꯭ꯋꯥ ꯃꯇꯞ ꯑꯃꯃꯝ ꯆꯥꯔꯦ꯫ ꯑꯗꯣ ꯍꯧꯖꯤꯛ ꯂꯣꯏꯁꯤꯜꯂꯒꯦ꯫ ꯑꯗꯣ ꯉꯁꯤꯒꯤꯗꯤ ꯃꯄꯥꯟꯗ ꯕꯥꯏ ꯍꯥꯏꯔꯨꯁꯦ, ꯁ꯭ꯋꯥꯏꯗ ꯑꯗꯨꯝ ꯃꯄꯥꯟ ꯕꯥꯏ ꯍꯥꯏꯅꯔꯝꯃꯁꯦ꯫ ꯃꯌꯥꯝ ꯄꯨꯝꯅꯃꯛ ꯕꯥꯏ꯫ ꯑꯗꯣ ꯁꯦ, ꯉꯁꯤꯗꯤ ꯂꯥꯏꯛ, ꯁꯤꯌꯔ, ꯁꯕꯁꯀ꯭ꯔꯥꯏꯕ ꯈꯔ ꯂꯥꯎꯔꯣ꯫ Like, subscribe our iche's channel. ꯌꯥꯔꯕꯣ? ꯑꯩꯈꯣꯏ ꯃꯌꯥꯝꯗꯒꯤ ꯄꯨꯂꯞ ꯁꯥꯏꯠꯇꯒꯤ ꯍꯥꯏꯈꯤꯕꯅꯦ꯫ ꯑꯗꯨꯁꯦ, ꯉꯁꯤꯒꯤꯗꯤ ꯚꯤꯗꯤꯑꯣꯁꯦ ꯁ꯭ꯋꯥꯏ ꯃꯇꯥꯡꯗ ꯂꯣꯏꯁꯤꯟꯖꯔꯒꯦ꯫ ꯅꯍꯥꯟꯒꯩꯗꯤ ꯃꯄꯥꯟꯗ ꯑꯗꯨꯝ ꯕꯥꯏ ꯕꯥꯏ ꯍꯥꯏꯕꯅꯦ꯫ ꯃꯌꯥꯝ ꯄꯨꯝꯅꯃꯛꯁꯦ ꯕꯥꯏ ꯍꯥꯏꯔꯣ꯫ Thank you so much for watching ꯍꯥꯏꯔꯣꯅꯦ꯫ Thank you so much for watching bye bye. Our video. ꯃꯌꯥꯝ ꯑꯗꯨꯗꯤ ꯕꯥꯏ ꯕꯥꯏ ꯑꯣꯏꯔꯦ꯫ Thank you so much for watching. Bye bye.